ꯃꯇꯝ ꯀꯨꯏꯔꯕꯒꯤ ꯃꯃꯥꯡꯗ ꯌꯨꯕꯔꯥꯖ ꯑꯃ ꯂꯩꯔꯝꯃꯦ ꯃꯄꯥ ꯁꯤꯈ꯭ꯔꯕꯒꯤ ꯃꯇꯨꯡꯗ ꯃꯍꯥꯛꯄꯨ ꯁꯨꯜꯇꯥꯟ ꯍꯥꯞꯂꯝꯃꯦ ꯂꯨꯍꯨꯞ ꯍꯦꯛ ꯎꯞꯈ꯭ꯔꯕꯒꯤ ꯃꯇꯨꯡꯗ ꯁꯨꯜꯇꯥꯟꯗꯨ ꯗꯔꯕꯥꯔ ꯁꯪꯗ ꯀꯩꯗꯧꯉꯩꯗꯁꯨ ꯆꯠꯂꯝꯗꯦ ꯃꯔꯝ ꯑꯗꯨꯅ ꯊꯕꯛ ꯊꯧꯔꯝ ꯈꯨꯗꯤꯡꯃꯛ ꯃꯟꯇ꯭ꯔꯤꯁꯤꯡ ꯑꯃꯁꯨꯡ ꯂꯥꯟꯃꯤꯁꯤꯡꯒꯤ ꯂꯨꯆꯤꯡꯕꯁꯤꯡꯅ ꯄꯥꯡꯊꯣꯛꯂꯝꯃꯦ ꯂꯩꯕꯥꯛꯀꯤ ꯃꯔꯝꯗ ꯁꯨꯜꯇꯥꯟꯗꯨꯅ ꯊꯧꯁꯥꯗꯕꯗꯨꯗ ꯃꯟꯇ꯭ꯔꯤꯁꯤꯡꯗꯨ ꯑꯗꯨꯛꯀꯤ ꯃꯇꯤꯛ ꯅꯨꯡꯉꯥꯏꯖꯔꯝꯗꯦ ꯅꯣꯡꯃ ꯃꯨꯈ꯭ꯌ ꯃꯟꯇ꯭ꯔꯤꯅ ꯃꯥꯒꯤ ꯃꯌꯨꯝꯗ ꯃꯟꯇ꯭ꯔꯤꯁꯤꯡ ꯑꯃꯁꯨꯡ ꯐꯝꯅꯥꯏꯕꯁꯤꯡ ꯂꯣꯏꯅꯃꯛ ꯀꯧꯔꯒ ꯃꯈꯣꯏꯒꯤ ꯂꯩꯕꯥꯛ ꯅꯤꯡꯊꯧꯅ ꯗꯔꯕꯥꯔ ꯂꯥꯛꯇꯕꯗꯨꯗ ꯂꯩꯕꯥꯛꯇꯨ ꯀꯔꯤ ꯊꯣꯛꯀꯗꯒꯦ ꯑꯃꯁꯨꯡ ꯃꯃꯤꯡꯇ ꯑꯣꯏꯅ ꯂꯩꯔꯤꯕ ꯁꯨꯜꯇꯥꯟꯗꯨ ꯃꯤꯆꯝ प्रꯖꯥꯅ ꯎꯕ ꯐꯪꯗꯕꯗꯨꯒꯤ ꯃꯇꯥꯡꯗ ꯃꯈꯣꯏ ꯃꯌꯥꯝꯗꯨꯒꯤ ꯑꯁꯦꯡꯕ ꯃꯣꯠ ꯍꯪꯅꯤꯡꯂꯝꯃꯤ ꯃꯨꯈ꯭ꯌ ꯃꯟꯇ꯭ꯔꯤꯒꯤ ꯋꯥꯗꯨꯗ ꯕꯣꯔ ꯁꯦꯅꯥꯄꯇꯤꯅ ꯃꯔꯨ ꯑꯣꯏꯕ ꯐꯝꯅꯥꯏꯕ ꯂꯣꯏꯅꯃꯛꯇ ꯕꯥꯔꯇꯣꯟ ꯇꯧꯔꯒ ꯀꯧꯔꯒ ꯃꯤꯐꯝ ꯄꯥꯡꯊꯣꯛꯅꯕ ꯑꯃꯁꯨꯡ ꯃꯁꯥꯒꯤ ꯃꯊꯧꯗ ꯊꯧꯁꯥꯗ꯭ꯔꯕ ꯁꯨꯜꯇꯥꯟꯗꯨ ꯈꯨꯕꯝ ꯂꯧꯊꯣꯛꯅꯕ ꯑꯗꯨꯒ ꯃꯥꯒꯤ ꯃꯍꯨꯠꯇ ꯃꯨꯈ꯭ꯌ ꯃꯟꯇ꯭ꯔꯤꯅ ꯑꯣꯏꯅꯅꯕ ꯈꯟꯅꯕ ꯌꯥꯏ ꯍꯥꯏꯗꯨꯅ ꯍꯥꯏꯔꯝꯃꯤ ꯑꯁꯨꯝꯅ ꯈꯟꯅꯕꯗꯨ ꯑꯔꯥꯛꯄꯈꯩꯗꯨ ꯌꯥꯅꯔꯒ ꯃꯨꯈ꯭ꯌ ꯃꯟꯇ꯭ꯔꯤꯅ ꯃꯟꯇ꯭ꯔꯤꯁꯤꯡ ꯑꯃꯁꯨꯡ ꯃꯔꯨ ꯑꯣꯏꯕ ꯐꯝꯅꯥꯏꯕꯁꯤꯡ ꯂꯣꯏꯅꯃꯛꯇ ꯄꯥꯎ ꯊꯥꯔꯝꯃꯤ ꯍꯥꯏꯅꯈꯤꯕ ꯅꯨꯃꯤꯠꯇ ꯃꯨꯈ꯭ꯌ ꯃꯟꯇ꯭ꯔꯤꯒꯤ ꯃꯌꯨꯝꯗ ꯃꯤꯐꯝ ꯄꯥꯡꯊꯣꯛꯇꯨꯅ ꯁꯨꯜꯇꯥꯟꯗꯨ ꯃꯐꯝ ꯂꯧꯊꯣꯛꯅꯕꯒꯤꯗꯃꯛ ꯈꯟꯅꯔꯝꯃꯤ ꯑꯗꯨꯕꯨ ꯃꯈꯣꯏ ꯋꯥꯔꯦꯞꯅꯕ ꯉꯝꯗꯕꯗꯒꯤ ꯅꯨꯃꯤꯗꯥꯡ ꯈꯨꯗꯤꯡꯒꯤ ꯃꯤꯐꯝ ꯄꯥꯡꯊꯣꯛꯂꯝꯃꯤ ꯃꯤꯐꯝ ꯈꯨꯗꯤꯡꯒꯤ ꯈꯟꯅꯔꯤꯕꯁꯤꯡꯗꯨ ꯏꯁꯤꯜꯂꯝꯃꯤ ꯑꯗꯨꯕꯨ ꯋꯥꯔꯦꯞꯇꯨꯗꯤ ꯃꯊꯪꯒꯤ ꯃꯤꯐꯝ ꯐꯥꯎꯕ ꯌꯩꯊꯣꯛꯂꯝꯃꯤ ꯀꯣꯅꯨꯡꯒꯤ ꯃꯄꯥꯟꯗ ꯑꯃꯨꯛꯇ ꯊꯣꯛꯇꯕ ꯁꯨꯜꯇꯥꯟꯗꯨ ꯅꯣꯡꯃ ꯅꯨꯡꯊꯤꯜ ꯑꯃ ꯃꯥꯒꯤ ꯀꯣꯅꯨꯡꯗ ꯈꯣꯟꯖꯦꯜ ꯑꯃꯈꯛ ꯇꯥꯔꯛꯂꯝꯃꯤ ꯈꯣꯟꯖꯦꯜꯗꯨꯅ ꯒ꯭ꯌꯥꯟ ꯒ꯭ꯌꯥꯟ ꯍꯥꯏꯅ ꯍꯟꯖꯤꯟ ꯍꯟꯖꯤꯟ ꯂꯥꯎꯕꯗꯨ ꯇꯥꯔꯝꯃꯤ ꯃꯈꯣꯜꯗꯨ ꯇꯥꯔꯨꯕ ꯃꯇꯝꯗ ꯁꯨꯜꯇꯥꯟꯅ ꯃꯤꯅꯥꯏ ꯅꯨꯄꯤ ꯑꯃ ꯀꯧꯁꯤꯜꯂꯒ ꯒ꯭ꯌꯥꯟ ꯌꯣꯜꯂꯤꯕ ꯅꯨꯄꯥꯗꯨ ꯀꯧꯁꯤꯜꯂꯛꯎ ꯍꯥꯏꯔꯝꯃꯤ ꯃꯤꯅꯥꯏ ꯅꯨꯄꯤꯗꯨ ꯀꯣꯅꯨꯡꯒꯤ ꯊꯣꯡꯒꯥꯜꯂꯣꯝꯗ ꯆꯠꯈꯤꯔꯝꯃꯤ ꯃꯐꯝꯗꯨꯗ ꯂꯤꯆꯩꯅ ꯉꯥꯔꯒ ꯆꯠꯄ ꯌꯥꯝꯅ ꯑꯍꯜ ꯑꯣꯏꯔꯕ ꯅꯤꯄꯥ ꯑꯃꯈꯛ ꯂꯩꯔꯝꯃꯤ ꯃꯍꯥꯛꯀꯤ ꯃꯁꯝ ꯑꯃꯁꯨꯡ ꯃꯀꯣꯏꯗꯨ ꯄꯨꯡꯉꯧ ꯍꯦꯛ ꯉꯧꯔꯝꯃꯤ ꯃꯤꯅꯥꯏ ꯅꯨꯄꯤꯗꯨꯅ ꯑꯍꯜꯗꯨꯗ ꯁꯨꯜꯇꯥꯟꯅ ꯀꯧꯔꯤ ꯆꯥꯟꯕꯤꯗꯨꯅ ꯆꯪꯕꯤꯔꯛꯎ ꯍꯥꯏꯅ ꯍꯥꯏꯔꯝꯃꯤ ꯑꯍꯜ ꯑꯣꯏꯔꯕ ꯅꯨꯄꯥꯗꯨ ꯆꯤꯡꯅꯕ ꯂꯩꯇ ꯀꯣꯅꯨꯡꯗ ꯆꯪꯂꯛꯂꯝꯃꯤ ꯏꯀꯥꯏ ꯈꯨꯝꯅꯕ ꯎꯠꯂꯒ ꯑꯍꯜꯗꯨꯅ ꯍꯥꯏꯔꯛꯂꯝꯃꯤ ꯉꯥꯛꯄꯤꯒꯅꯤ ꯁꯅꯥ ꯏꯕꯨꯡꯉꯣ ꯀꯔꯤꯒꯤꯗꯃꯛ ꯑꯩꯕꯨ ꯀꯧꯕ ꯃꯤꯅꯥꯏ ꯅꯨꯄꯤ ꯊꯥꯕꯤꯔꯛꯂꯤꯕꯅꯣ ꯁꯨꯜꯇꯥꯟꯅ ꯈꯨꯝꯂꯛꯂꯝꯃꯤ ꯑꯣ ꯑꯍꯜ ꯅꯪꯅ ꯌꯣꯜꯂꯤꯕꯗꯨ ꯀꯔꯤꯅꯣ ꯑꯩꯉꯣꯟꯗ ꯍꯥꯏꯌꯨ ꯉꯥꯛꯄꯤꯒꯅꯤ ꯁꯅꯥ ꯏꯕꯨꯡꯉꯣ ꯑꯩꯗꯤ ꯒ꯭ꯌꯥꯟ ꯌꯣꯟꯖꯕꯅꯤ ꯀꯔꯝꯕ ꯃꯈꯜꯒꯤ ꯒ꯭ꯌꯥꯟꯅꯣ ꯅꯪꯅ ꯌꯣꯜꯂꯤꯕꯗꯨꯕꯣ ꯁꯅꯥ ꯏꯕꯨꯡꯉꯣ ꯑꯩꯅ ꯌꯣꯟꯖꯔꯤꯕ ꯒ꯭ꯌꯥꯟꯁꯤꯡꯗꯨꯗꯤ ꯇꯨꯝꯕꯗꯒꯤ ꯍꯧꯒꯠꯄꯅ ꯐꯩ ꯍꯧꯒꯠꯄꯗꯒꯤꯗꯤ ꯂꯦꯞꯄꯅ ꯐꯩ ꯂꯦꯞꯄꯗꯒꯤꯗꯤ ꯆꯠꯄꯅ ꯍꯦꯟꯅ ꯐꯩ ꯍꯥꯏꯕꯁꯤꯅꯤ ꯁꯨꯜꯇꯥꯟꯅ ꯑꯃꯨꯛ ꯃꯈꯥ ꯇꯥꯅ ꯍꯪꯂꯛꯂꯝꯃꯤ ꯐꯔꯦ ꯑꯍꯜ ꯃꯁꯤꯒꯤ ꯃꯃꯜꯗꯤ ꯀꯌꯥꯅꯣ ꯁꯅꯥ ꯏꯕꯨꯡꯉꯣ ꯃꯃꯜꯗꯤ ꯁꯦꯜꯌꯦꯛ ꯑꯃꯈꯛꯇꯅꯤ ꯁꯨꯜꯇꯥꯟꯅ ꯑꯍꯜꯗꯨꯗ ꯃꯥꯅ ꯍꯥꯏꯔꯤꯕ ꯄꯩꯁꯥꯗꯨ ꯄꯤꯕꯤꯔꯝꯃꯤ ꯑꯍꯜꯗꯨ ꯄꯩꯁꯥꯗꯨ ꯄꯨꯔꯒ ꯊꯣꯛꯈꯤꯔꯝꯃꯤ ꯑꯍꯤꯡ ꯅꯣꯡꯌꯥꯏꯒꯤ ꯃꯇꯝꯗ ꯁꯨꯜꯇꯥꯟꯅ ꯑꯍꯜꯗꯨꯗꯒꯤ ꯇꯝꯍꯧꯕꯗꯨ ꯑꯧꯔꯥꯏꯔꯝꯃꯤ ꯃꯍꯥꯛ ꯍꯧꯒꯠꯂꯒ ꯃꯐꯤ ꯑꯃꯟꯕ ꯄꯨꯊꯣꯛꯂꯒ ꯁꯦꯠꯆꯤꯜꯂꯝꯃꯤ ꯁꯦꯝ ꯁꯥꯕ ꯂꯣꯏꯔꯗꯨꯅ ꯁꯨꯜꯇꯥꯟꯗꯨ ꯀꯣꯅꯨꯡꯒꯤ ꯁꯨꯃꯥꯡꯗ ꯑꯗꯨꯗꯒꯤꯗꯤ ꯀꯣꯅꯨꯡꯒꯤ ꯑꯀꯣꯏꯕ ꯃꯄꯥꯜꯗ ꯊꯣꯛꯈꯤꯔꯝꯃꯤ ꯃꯄꯥꯟꯗ ꯁꯨꯜꯇꯥꯟꯗꯨ ꯑꯃꯝꯕ ꯃꯔꯛꯇ ꯆꯠꯈꯤꯔꯝꯃꯤ ꯑꯗꯨꯗꯒꯤꯗꯤ ꯈꯔ ꯆꯠꯂꯕꯒꯤ ꯃꯇꯨꯡꯗ ꯑꯃꯝꯕ ꯃꯔꯛꯇ ꯐꯤꯃꯨ ꯁꯦꯠꯄ ꯅꯨꯄꯥ ꯑꯍꯨꯝꯈꯛ ꯃꯥꯒꯤ ꯃꯃꯥꯡꯗ ꯆꯠꯄ ꯎꯔꯝꯃꯤ ꯁꯨꯜꯇꯥꯟꯅ ꯎꯒꯤ ꯃꯔꯨꯝꯗ ꯃꯁꯥ ꯂꯣꯠꯂꯒ ꯃꯈꯣꯏꯅ ꯉꯥꯡꯅꯔꯤꯕꯗꯨ ꯇꯨꯃꯤꯟꯅ ꯇꯥꯔꯝꯃꯤ ꯍꯨꯔꯥꯟꯕ ꯅꯨꯄꯥ ꯃꯈꯣꯏ ꯑꯍꯨꯝꯗꯨ ꯄꯣꯠ ꯍꯨꯔꯥꯟꯕꯒꯤ ꯃꯔꯝꯗ ꯉꯥꯡꯅꯔꯝꯃꯤ ꯁꯨꯜꯇꯥꯟꯅ ꯃꯈꯣꯏ ꯑꯍꯨꯝꯗꯨ ꯀꯅꯥꯅꯣ ꯍꯥꯏꯕꯁꯤ ꯃꯨꯟꯅ ꯈꯪꯂꯗꯨꯅ ꯂꯣꯛ ꯈꯨꯔꯝꯃꯤ ꯑꯗꯨꯒ ꯍꯥꯏꯔꯛꯈꯤ ꯑꯅꯤꯅ ꯑꯃꯗꯒꯤ ꯍꯦꯟꯅ ꯐꯩ ꯑꯍꯨꯝꯅ ꯑꯅꯤꯗꯒꯤꯗꯤ ꯍꯦꯟꯅ ꯐꯩ ꯃꯔꯤꯅ ꯑꯍꯨꯝꯗꯒꯤ ꯑꯃꯨꯛ ꯍꯦꯟꯅ ꯐꯩ ꯁꯨꯜꯇꯥꯟꯅ ꯍꯥꯏꯔꯤꯕꯗꯨ ꯇꯥꯔꯗꯨꯅ ꯍꯨꯔꯥꯟꯕꯁꯤꯡꯗꯨ ꯂꯦꯞꯂꯝꯃꯤ ꯍꯨꯔꯥꯟꯕ ꯂꯨꯆꯤꯡꯕꯗꯨꯅ ꯍꯥꯏꯔꯛꯂꯝꯃꯤ ꯍꯧꯖꯤꯛ ꯑꯩꯈꯣꯏ ꯑꯍꯨꯝꯅꯤ ꯂꯩꯔꯤꯕꯁꯤ ꯃꯔꯤꯁꯨꯕꯗꯨ ꯀꯅꯥꯅꯣ ꯃꯇꯝꯗꯨꯗ ꯁꯨꯜꯇꯥꯟꯗꯨ ꯃꯥꯒꯤ ꯂꯣꯠꯐꯝꯗꯒꯤ ꯊꯣꯔꯛꯂꯒ ꯑꯁꯨꯝꯅ ꯍꯥꯏꯔꯛꯂꯝꯃꯤ ꯑꯩꯍꯥꯛ ꯃꯔꯤꯁꯨꯕ ꯅꯨꯄꯥꯅꯤ ꯑꯩꯅ ꯄꯨꯛꯆꯦꯜ ꯁꯦꯡꯅ ꯅꯈꯣꯏ ꯑꯍꯨꯝꯅ ꯇꯧꯔꯤꯕꯗꯨ ꯇꯧꯅꯕ ꯋꯥꯁꯛꯂꯤ ꯍꯨꯔꯥꯟꯕ ꯂꯨꯆꯤꯡꯕꯗꯨꯅ ꯑꯃꯨꯛ ꯍꯥꯏꯔꯛꯂꯝꯃꯤ ꯐꯔꯦ ꯅꯪꯁꯨ ꯑꯩꯈꯣꯏꯒꯤ ꯏꯔꯛꯇ ꯌꯥꯎꯕ ꯌꯥꯔꯦ ꯃꯥꯡꯗ ꯊꯣꯔꯛꯂꯣ ꯁꯨꯜꯇꯥꯟꯅ ꯍꯔꯥꯎꯅ ꯆꯪꯁꯤꯜꯂꯝꯃꯤ ꯑꯃꯁꯨꯡ ꯃꯈꯣꯏꯒꯤ ꯃꯅꯥꯛ ꯌꯧꯔꯕ ꯀꯥꯟꯗ ꯃꯈꯣꯏꯒꯤ ꯊꯕꯛꯁꯤꯡꯗꯨ ꯄꯨꯛꯆꯦꯜ ꯁꯦꯡꯅ ꯃꯉꯣꯟꯗ ꯀꯔꯤꯅꯣ ꯍꯥꯏꯌꯨ ꯍꯥꯏꯅ ꯍꯥꯏꯔꯝꯃꯤ ꯂꯨꯆꯤꯡꯕꯗꯨꯅ ꯍꯥꯏꯔꯝꯃꯤ
ꯑꯩꯈꯣꯏ ꯍꯨꯔꯥꯟꯕ ꯉꯥꯛꯇꯅꯤ ꯑꯩꯈꯣꯏꯅ ꯍꯨꯔꯥꯜꯂꯛꯂꯤꯕꯁꯤ ꯃꯇꯝ ꯐꯅ ꯌꯥꯝꯅ ꯀꯨꯏꯔꯦ ꯑꯗꯨꯕꯨ ꯑꯩꯈꯣꯏ ꯂꯟ ꯊꯨꯝ ꯌꯥꯝꯅ ꯐꯪꯗꯦ ꯅꯪ ꯍꯧꯖꯤꯛ ꯀꯔꯤ ꯈꯜꯂꯤ ꯁꯨꯜꯇꯥꯟꯅ ꯈꯨꯝꯂꯛꯂꯝꯃꯤ ꯑꯣ ꯑꯩꯈꯣꯏ ꯃꯨꯈ꯭ꯌ ꯃꯟꯇ꯭ꯔꯤꯒꯤ ꯑꯇꯩ ꯃꯟꯇ꯭ꯔꯤꯁꯤꯡꯒꯤ ꯃꯌꯨꯝꯗꯒꯤ ꯍꯨꯔꯥꯜꯂꯕꯗꯤ ꯌꯥꯝꯅ ꯀꯥꯟꯅꯒꯅꯤ ꯈꯜꯂꯤ ꯑꯗꯨꯒ ꯃꯨꯈ꯭ꯌ ꯃꯟꯇ꯭ꯔꯤꯒꯤꯗꯗꯤ ꯂꯟ ꯊꯨꯝꯁꯨ ꯃꯔꯥꯡ ꯀꯥꯏꯅ ꯂꯩꯔꯝꯒꯅꯤ ꯈꯜꯂꯤ ꯑꯗꯨꯗꯤ ꯐꯔꯦ ꯅꯪꯅ ꯃꯗꯨꯅ ꯐꯩ ꯈꯜꯂꯕꯗꯤ ꯑꯩꯈꯣꯏ ꯃꯨꯈ꯭ಯ ꯃꯟꯇ꯭ꯔꯤꯗꯒꯤ ꯍꯨꯔꯥꯜꯂꯨꯔꯁꯤ ꯃꯟꯇ꯭ꯔꯤꯒꯤ ꯃꯌꯨꯝꯗꯨ ꯅꯪꯅ ꯑꯩꯈꯣꯏꯗ ꯇꯥꯛꯎ ꯁꯨꯜꯇꯥꯟꯅ ꯑꯃꯨꯛ ꯍꯥꯏꯔꯛꯂꯝꯃꯤ ꯐꯔꯦ ꯑꯗꯨꯕꯨ ꯑꯩꯈꯣꯏꯅ ꯍꯨꯔꯥꯟꯕꯗꯨ ꯍꯧꯗ꯭ꯔꯤꯉꯩꯒꯤ ꯃꯃꯥꯡꯁꯤꯗ ꯑꯩꯈꯣꯏ ꯃꯁꯦꯜ ꯃꯥꯒꯤ ꯑꯉꯝꯕ ꯁꯛꯇꯤꯗꯨ ꯈꯪꯅꯈꯤꯁꯤ ꯑꯩꯈꯣꯏꯒꯤ ꯊꯣꯏꯗꯣꯛꯄ ꯕꯨꯙꯤ ꯂꯧꯁꯤꯡ ꯂꯩꯇ꯭ꯔꯕꯗꯤ ꯃꯨꯈ꯭ಯ ꯃꯟꯇ꯭ꯔꯤꯒꯤ ꯃꯌꯨꯝꯗ ꯆꯪꯕ ꯉꯝꯅꯤ ꯍꯥꯏꯕ ꯊꯥꯖꯗꯦ ꯍꯨꯔꯥꯟꯕ ꯂꯨꯆꯤꯡꯕꯗꯨꯅ ꯍꯥꯏꯔꯝꯃꯤ ꯃꯤꯁꯤꯡꯗꯨ ꯍꯧꯒꯠꯂꯛꯂꯕꯗꯤ ꯑꯩ ꯃꯈꯣꯏꯕꯨ ꯇꯨꯝꯍꯟꯕ ꯉꯝꯅꯤ ꯑꯅꯤꯁꯨꯕ ꯍꯨꯔꯥꯟꯕꯗꯨꯅ ꯑꯃꯨꯛ ꯍꯥꯏꯔꯛꯂꯝꯃꯤ ꯑꯩ ꯁꯣ ꯂꯣꯟꯕ ꯊꯣꯡꯕꯨ ꯍꯥꯡꯕ ꯉꯝꯃꯤ ꯑꯍꯨꯝꯁꯨꯕ ꯍꯨꯔꯥꯟꯕꯗꯨꯅ ꯑꯃꯨꯛ ꯃꯈꯥ ꯇꯥꯅ ꯍꯥꯏꯔꯛꯂꯝꯃꯤ ꯍꯨꯏꯅ ꯈꯣꯡꯂꯛꯂꯕꯗꯤ ꯑꯩ ꯍꯨꯏꯗꯨ ꯈꯥꯝꯕ ꯉꯝꯃꯤ ꯑꯗꯨꯗꯒꯤꯗꯤ ꯍꯨꯔꯥꯟꯕ ꯂꯨꯆꯤꯡꯕꯗꯨꯅ ꯁꯨꯜꯇꯥꯟꯗ ꯍꯪꯂꯝꯃꯤ ꯅꯪꯗꯤ ꯀꯔꯤ ꯉꯝꯅꯤ ꯍꯥꯏꯌꯨ ꯃꯇꯝꯗꯨꯗ ꯁꯨꯜꯇꯥꯟꯅ ꯈꯨꯝꯂꯛꯂꯝꯃꯤ ꯑꯩ ꯑꯁꯤꯕ ꯃꯤꯕꯨ ꯍꯤꯡꯒꯠꯍꯟꯕ ꯉꯝꯃꯤ ꯍꯨꯔꯥꯟꯕ ꯂꯨꯆꯤꯡꯕꯗꯨꯅ ꯑꯃꯨꯛ ꯍꯥꯏꯔꯛꯂꯝꯃꯤ ꯐꯔꯦ ꯑꯗꯨ ꯑꯣꯏꯔꯕꯗꯤ ꯑꯩꯈꯣꯏ ꯃꯨꯈ꯭ಯ ꯃꯟꯇ꯭ꯔꯤꯒꯤ ꯃꯌꯨꯝꯗ ꯆꯪꯂꯨꯔꯁꯤ ꯑꯁꯨꯝꯅ ꯍꯨꯔꯥꯟꯕꯁꯤꯡꯗꯨ ꯀꯔꯤꯃꯠꯇ ꯌꯦꯠꯅꯕ ꯇꯧꯗ ꯁꯨꯜꯇꯥꯟꯅ ꯂꯨꯆꯤꯡꯂꯒ ꯃꯨꯈ꯭ಯ ꯃꯟꯇ꯭ꯔꯤꯒꯤ ꯃꯌꯨꯝꯗ ꯆꯪꯁꯤꯜꯂꯛꯂꯝꯃꯤ ꯃꯈꯣꯏꯅ ꯌꯨꯝꯗꯨ ꯅꯛꯁꯤꯜꯂꯛꯂꯕ ꯀꯥꯟꯗ ꯌꯨꯝꯗꯨ ꯊꯥꯎꯃꯩꯁꯤꯡꯅ ꯄꯨꯡꯉꯥꯟ ꯉꯥꯟꯅ ꯂꯩꯔꯝꯕꯗꯨ ꯎꯔꯝꯃꯤ ꯅꯨꯃꯤꯠꯇꯨꯗ ꯁꯨꯜꯇꯥꯟꯕꯨ ꯈꯨꯕꯝ ꯂꯧꯊꯣꯛꯅꯕꯒꯤꯗꯃꯛ ꯑꯔꯣꯏꯕ ꯋꯥ ꯇꯥꯅꯕꯒꯤ ꯃꯤꯐꯝꯗꯨ ꯄꯥꯡꯊꯣꯛꯂꯝꯃꯤ ꯃꯈꯣꯏ ꯑꯃꯠꯇ ꯑꯣꯏꯅ ꯁꯨꯜꯇꯥꯟꯕꯨ ꯃꯐꯝ ꯂꯧꯊꯣꯛꯅꯕ ꯋꯥꯔꯦꯞ ꯇꯥꯅꯔꯝꯃꯤ ꯑꯃꯁꯨꯡ ꯂꯧꯊꯣꯛꯅꯕꯒꯤꯗꯃꯛ ꯁꯦꯝ ꯁꯥꯔꯝꯃꯤ ꯃꯨꯈ꯭ಯ ꯃꯟꯇ꯭ꯔꯤꯒꯤ ꯃꯌꯨꯝꯗꯤ ꯃꯤꯁꯤꯡꯗꯨ ꯇꯨꯝꯂꯝꯗꯕꯗꯨꯗ ꯁꯨꯜꯇꯥꯟꯅ ꯃꯥꯒꯤ ꯑꯅꯧꯕ ꯂꯣꯏꯅꯕꯁꯤꯡꯗꯨꯗ ꯑꯁꯨꯝꯅ ꯍꯥꯏꯔꯝꯃꯤ ꯍꯧꯖꯤꯛ ꯃꯇꯝ ꯂꯥꯛꯂꯦ ꯃꯤ ꯇꯨꯝꯍꯟꯕ ꯉꯝꯃꯤ ꯍꯥꯏꯕ ꯅꯨꯄꯥꯗꯨ ꯃꯥꯒꯤ ꯃꯊꯧꯗꯨ ꯄꯥꯡꯊꯣꯛꯂꯣ ꯑꯩꯈꯣꯏ ꯊꯦꯡꯊꯔꯒꯨꯝꯁꯤ ꯍꯨꯔꯥꯟꯕ ꯂꯨꯆꯤꯡꯕꯗꯨꯅ ꯃꯍꯥꯛꯀꯤ ꯃꯤꯇ꯭ꯔꯪꯒꯤ ꯁꯛꯇꯤꯗꯨ ꯄꯥꯡꯊꯣꯛꯂꯝꯃꯤ ꯃꯇꯝꯗꯨꯗ ꯏꯈꯪ ꯈꯪꯍꯧꯗꯅ ꯃꯨꯈ꯭ಯ ꯃꯟꯇ꯭ꯔꯤꯒꯤ ꯌꯨꯝꯒꯤ ꯃꯤꯁꯤꯡꯗꯨ ꯂꯣꯏꯅꯃꯛ ꯇꯨꯝꯊꯈꯤꯔꯝꯃꯤ ꯃꯤ ꯂꯣꯏꯅꯃꯛ ꯇꯨꯝꯈ꯭ꯔꯕꯗ ꯍꯨꯔꯥꯟꯕꯁꯤꯡꯗꯨ ꯌꯨꯝꯂꯣꯝꯗ ꯆꯪꯁꯤꯜꯂꯛꯂꯝꯃꯤ ꯃꯈꯣꯏꯅ ꯊꯣꯡꯒꯥꯜꯂꯣꯝꯗ ꯆꯪꯁꯤꯜꯂꯛꯄ ꯃꯇꯝꯗ ꯊꯣꯡꯒꯥꯜꯗꯨ ꯁꯣ ꯂꯣꯜꯂꯝꯃꯤ ꯍꯨꯔꯥꯟꯕ ꯂꯨꯆꯤꯡꯕꯗꯨꯅ ꯃꯥꯒꯤ ꯂꯣꯏꯅꯔꯤꯕ ꯁꯣ ꯍꯥꯡꯅꯕ ꯅꯨꯄꯥꯗꯨ ꯀꯧꯔꯝꯃꯤ ꯑꯁꯨꯝꯅ ꯂꯣꯜꯂꯤꯕ ꯊꯣꯡꯒꯥꯜꯒꯤ ꯁꯣꯗꯨꯁꯨ ꯍꯥꯡꯗꯣꯛꯂꯝꯃꯤ ꯃꯇꯝꯗꯨꯗ ꯁꯛꯈꯪꯗꯕ ꯃꯤ ꯃꯔꯤꯗꯨ ꯃꯥꯒꯤ ꯃꯄꯨꯒꯤ ꯌꯨꯝꯗ ꯆꯪꯂꯛꯄꯗꯨ ꯎꯔꯨꯕ ꯃꯇꯝꯗ ꯍꯨꯏꯗꯨ ꯃꯃꯥꯡꯗ ꯆꯦꯟꯁꯤꯜꯂꯛꯂꯒ ꯈꯣꯡꯂꯛꯂꯝꯃꯤ ꯃꯇꯝꯗꯨꯗ ꯑꯍꯨꯝꯁꯨꯕ ꯍꯨꯔꯥꯟꯕꯗꯨꯅ ꯃꯥꯒꯤ ꯃꯤꯇ꯭ꯔꯪꯒꯤ ꯁꯛꯇꯤꯗꯨ ꯄꯥꯡꯊꯣꯛꯂꯝꯃꯤ ꯏꯈꯪ ꯈꯪꯍꯧꯗꯅ ꯍꯨꯏꯗꯨ ꯈꯣꯡꯕ ꯂꯦꯞꯈꯤꯔꯝꯃꯤ ꯊꯤꯟꯊꯕ ꯇꯧꯗꯅ ꯍꯨꯔꯥꯟꯕꯁꯤꯡꯗꯨ ꯃꯨꯈ꯭ಯ ꯃꯟꯇ꯭ꯔꯤꯒꯤ ꯃꯌꯨꯝꯗ ꯆꯪꯈꯤꯔꯝꯃꯤ ꯌꯨꯝ ꯃꯅꯨꯡꯗꯨ ꯍꯦꯛ ꯌꯧꯕꯒ ꯁꯨꯜꯇꯥꯟꯅ ꯍꯨꯔꯥꯟꯕꯁꯤꯡꯗꯨꯗ ꯌꯨꯝꯒꯤ ꯀꯥꯁꯤꯡꯗ ꯆꯪꯂꯒ ꯃꯈꯣꯏꯅ ꯍꯦꯛ ꯄꯥꯝꯕ ꯃꯈꯩꯁꯤꯡꯗꯨ ꯂꯧꯅꯅꯕ ꯍꯥꯏꯔꯝꯃꯤ ꯍꯨꯔꯥꯟꯕꯁꯤꯡꯅ ꯃꯗꯨꯃꯛ ꯄꯥꯡꯊꯣꯛꯂꯝꯃꯤ ꯍꯨꯔꯥꯟꯕ ꯑꯍꯨꯝꯗꯨꯅ ꯃꯍꯥꯛꯄꯨ ꯊꯥꯗꯣꯛꯂꯝꯂꯕꯗ ꯁꯨꯜꯇꯥꯟꯗꯨ ꯃꯨꯈ꯭ಯ ꯃꯟꯇ꯭ꯔꯤꯒꯤ ꯇꯦꯕꯜꯗ ꯆꯩꯈꯥꯏꯔꯤꯕ ꯆꯤꯊꯤꯁꯤꯡꯗꯨ ꯄꯥꯔꯝꯃꯤ ꯃꯈꯣꯏꯁꯤꯡꯗꯨꯒꯤ ꯃꯔꯛꯇ ꯃꯨꯈ꯭ಯ ꯃꯟꯇ꯭ꯔꯤꯅ ꯁꯍꯤ ꯇꯧꯕ ꯑꯉꯝꯕ ꯈꯔꯅ ꯁꯥꯈꯤ ꯑꯣꯏꯔꯕ ꯍꯧꯅ ꯈꯪꯗꯕ ꯆꯤꯊꯤ ꯑꯃꯈꯛ ꯊꯦꯡꯅꯔꯝꯃꯤ ꯁꯨꯜꯇꯥꯟꯅ ꯃꯗꯨ ꯂꯧꯁꯤꯜꯂꯒ ꯃꯍꯥꯛꯀꯤ ꯐꯨꯔꯤꯠꯈꯥꯎꯗ ꯍꯥꯞꯆꯤꯜꯂꯝꯃꯤ ꯉꯥꯏꯍꯥꯛ ꯂꯩꯔꯕꯒꯤ ꯃꯇꯨꯡꯗ ꯍꯨꯔꯥꯟꯕꯁꯤꯡꯗꯨ ꯃꯃꯜ ꯌꯥꯝꯂꯕ ꯁꯅꯥ ꯂꯨꯄꯥ ꯄꯤꯛ ꯊꯟꯅ ꯌꯥꯎꯕ ꯎꯄꯨꯁꯤꯡꯗꯨ ꯄꯨꯔꯒ ꯃꯄꯥꯜꯗ ꯊꯣꯔꯛꯂꯝꯃꯤ ꯃꯈꯣꯏꯅ ꯁꯨꯜꯇꯥꯟꯕꯨ ꯌꯨꯝꯗꯨꯒꯤ ꯃꯥꯡꯒꯣꯜꯗ ꯊꯦꯡꯅꯔꯝꯃꯤ ꯑꯗꯨꯗꯒꯤꯗꯤ ꯃꯈꯣꯏ ꯌꯨꯝꯗꯨꯗꯒꯤ ꯊꯣꯔꯛꯂꯝꯃꯤ ꯍꯨꯔꯥꯟꯕ ꯂꯨꯆꯤꯡꯕꯗꯨꯅ ꯂꯨꯆꯤꯡꯂꯗꯨꯅ ꯍꯨꯔꯥꯟꯕꯁꯤꯡꯗꯨ ꯃꯈꯣꯏꯒꯤ ꯂꯣꯠꯐꯝ ꯑꯍꯥꯡꯕ ꯈꯥꯡꯄꯣꯛꯁꯪ ꯑꯃꯗ ꯂꯥꯛꯂꯝꯃꯤ ꯑꯗꯨꯒ ꯃꯐꯝꯗꯨꯗ ꯂꯦꯞꯂꯝꯃꯤ ꯃꯇꯝꯗꯨꯗ ꯁꯨꯜꯇꯥꯟꯅ ꯍꯥꯏꯔꯛꯈꯤ ꯑꯩꯒꯤ ꯅꯨꯡꯁꯤꯔꯕ ꯃꯔꯨꯞꯁꯤꯡ ꯑꯩ ꯅꯈꯣꯏꯕꯨ ꯃꯐꯝꯁꯤꯗ ꯊꯅꯝꯂꯒꯦ ꯑꯩꯅ ꯆꯠꯇ꯭ꯔꯤꯉꯩꯁꯤꯗ ꯑꯩꯈꯣꯏ ꯃꯁꯦꯜꯁꯤ ꯑꯃꯒ ꯑꯃꯒ ꯈꯪꯅꯅꯕ ꯀꯔꯤ ꯈꯨꯗꯝ ꯊꯝꯅꯒꯗꯒꯦ ꯍꯥꯏꯕꯗꯨ ꯑꯩꯉꯣꯟꯗ ꯍꯥꯏꯔꯝꯃꯨ ꯃꯌꯥꯝꯗꯨ ꯋꯥꯈꯜ ꯑꯃꯠꯇ ꯄꯨꯊꯣꯛꯅꯔꯝꯗꯦ ꯑꯗꯨꯅ ꯁꯨꯜꯇꯥꯟꯅ ꯃꯥꯒꯤ ꯐꯨꯔꯤꯠꯈꯥꯎꯗꯒꯤ ꯌꯦꯟ ꯃꯇꯨ ꯃꯔꯤꯈꯛ ꯂꯧꯊꯣꯛꯂꯝꯃꯤ ꯑꯗꯨꯗꯒꯤꯗꯤ ꯃꯍꯥꯛꯅ ꯑꯃꯨꯛ ꯍꯥꯏꯔꯛꯂꯝꯃꯤ ꯑꯩꯒꯤ ꯌꯦꯟ ꯃꯇꯨ ꯃꯔꯤꯁꯤ ꯂꯩ ꯃꯁꯤ ꯑꯩꯈꯣꯏ ꯑꯃꯃꯝ ꯂꯧꯅꯔꯒ ꯑꯩꯈꯣꯏꯒꯤ ꯀꯣꯛꯌꯦꯠꯇ ꯊꯦꯠꯂꯁꯤ ꯁꯨꯃꯥꯏ ꯇꯧꯔꯕꯗꯤ ꯑꯩꯈꯣꯏ ꯃꯁꯦꯜ ꯑꯃꯅ ꯑꯃꯕꯨ ꯈꯪꯕ ꯉꯝꯅꯔꯅꯤ
Huranba ahumdu yen matudu launarame. Amasung makoy loinamak matudu koketa thetnarame. Huranba lusingbaduna huran potu saruk mari thokna khaidoklamme. Aduga mahakna sultan da hairame. Nungsiraba marup, Mukhya Mantri gi mayumdagi huraluba posi nangi saruk laukiba phai. Sultan hairaklamme. Aigi saruk thungbadu nakhoi masel yanaro. Madu ai karishu pamde. Haujikti ai chatlage. Asumna hairaga sultan du chatkiramme. Sultana mahaki saruk karishu laudana chatkibaduda huranba singdu makhoigi anoba maruptu karamba mitano haina ngaknaramme. Huranba lusingbaduna amuk hairaklamme. Aikhoigi anoba marupki mong matawsidi aihak tasengna ngaihe. Huran posidagi mahak karishu pamde. Mahakti aikhoigi iteng panglambadane. Laibak phabana aikhoigi irakta kanasu siba yaudre. Natrabadi mahakna asiba hingathanba ngammi haiba saktidu khanglamgadabane. Adubo aikhoi mahakpo amuk hanna unakinidana. Masigi matungda lusingbaduna sultangi saruktu makhoi ahum amuk yanaramme. Makhoi saruk phangnaraduna huranba ahumdu pungpen hek peladuna mayomda hanakhiramme. Aduga mafam lauthoklagadaba sultan dusu konungda halaklamme. Aduga magi amanba phizoldu lauthoklamme. Nong nganphung torokpa matamda mahak iruja maithajaramme. Masigi matungda mahaki ningthijaraba phizoldu sesillamme. Adudagidi sultandu darbar sangda laklamme. Mahakna thunglabaduda hana lairamba mantri sing lanmigi lusingba sing amadi atai angam athau singna haunabi matung inna ningthaubu taram oklamme. Sultana magi singasangda phamlamme amasung hairaklamme. Aigi Mukhya Mantri amasung aigi phamnaiba pumnamak aikhoigi lebaksibo kamdoribage. Santi oina phajana sectionna lairibra natragana ona tainavada khudong thiningai ka oirabra. Mukhya Mantri na ikai khumnaba utlaga mangak nomlamme amasung hairaklamme. Ngakpigani sanaibungo laibaksi aduki matik santi oina leijari. Mantri sing amasung lanmi singna yamna kanna honajari. Mukhya Mantri dagi maroldu khangnabagi matungda sultana amuk hairakhi. Nakhoibu aina thagatle. Adum oinamak aikhoigi leibaksi asingba huranba ahum khakna huralaga leire haibasi ai Mukhya Mantri sing amasung senapati da khanganingi. Aihak makhoi ahum dubu irai laina masak khangba ngamne. Maramaduna leibaksida leiriba mi khudingmak loinamak kaurakadabane. Adum torobadi aihakna makhoi ahum dubu irai laina khadokpa ngamlane. Hairiba huranba singsi bisar tawdrabadi praja singna kaidongaidasu asingba santi phangba ngamlaroi. Aikhoigi leibaksigi chawkhatpa yaifaba loinamak mangkhragadabane. Sultangi athangdu hek tabaga Mukhya Mantri du mangak nomlamme. Amasung ningthaugi athangdu pangthoknaba darbar sangdu thadoklamme. Darbar sangdagi mapal hek yaubaga Mukhya Mantri na pausienba singda leibaktugi mi singdu laknanaba yathang piramme. Pausienba singduna leibakki maikai khudingda sultana makhoibu unaba pami haiduna mi singda haiba chatlamme. Sultangi athang taruba matamda ahal angang achau pisak loinamak konungda laknarame. Leibaktugi miyamdu changchilaktuna darbar sangi mamangda lepnaramme. Sultana asum koina yenglakpa matamda miyamdugi marakta yendu thetpa makhoi ani khaktang lakpa uramme. Huranba lusingbadudi laklamde. Lusingbadu laktabaduda sultana amuk hairaklamme. Mukhya Mantri mi loinamak laklabra. Ngakpigani iningthau loinamak lakle. Mukhya Mantri ki paukhumdu taruba matamda sultana hairaklamme. Mukhya Mantri mi amadi laktri mahakpu kaura'u. Iningthau matang sidadi ai isamak chatlaga nupadu thijarurage. Masigi matungda Mukhya Mantri du lanmigi lusingba kharaga loinana darbar sangdu thadoklamme. Makhoina sultana hariba nupadu koithi thiramme. Ikoi koidana makhoigi kangbuna huranba lusingbadu konung maikairomda lakpadu thengnaramme. Adudagidi huranba lusingbadu Mukhya Mantri ga loinana
पुन्ना दरबार संघदा लाकमिनरम्मे दरबार संघ यौरबदा महाक अतै मीसिंगा लोइनना लेपलम्मे सुल्तानना हुरानबा अहुमक लोइनमक लाकले हाइबा खंगलबा कांदा हायरखे मुख्यमंत्री सेनापति कोगेता येंदु थेटपा नुपा अहुमदु फाव मखोय सिंगदु लाकना फानबा ngamdaba हुरानबा ngaktane पंथबा तौदा सेनापतिना हुरानबा अहुमदुबु फारम्मे हुरानबा अहुमदु फारगा मखोयगी मखुतसिंगदु मतुंगदा हेक पुनबगा सुल्तानना हायरखे फासी तौबा नुपा हुरानबा अहुमसे फासी तौफमदा पुख्रो मखोयबु सिद्रि फावबा यालो हुरानबा सिंगबु पुद्रिंगेगी ममांगदा मखोयगी लुसिंगबा हुरानबदुना हायरक्लम्मे फासी तौबा नुपा अखोयबु पुखिनो मरमदि मरिसुबा हुरानबदु हौजिक फावबा यौरक्त्रे मरम अदुना महाकपु ngakhisi हुरानबा लुसिंगबना हारिबदु सुल्तानना तारम्मे मतमदुदा महाकना महाकी फुरेट खावदगी येन मतुदु लौथोक्लम्मे अमसुंग मदु महाकी कोगेत्ता थेचिलम्मे हुरानबा सिंगना मदु उरम्मे अहिंगदुगी मखोयगी मरुपतु सुल्ताने हाइबसी हुरानबा सिंगदुना खंगलम्मे मतमदुदा हुरानबा सिंगदुना हायरक्लम्मे हौजिकति अखोय कनबिगदौरे अदुदगिदि हुरानबा लुसिंगबदुना फासी तौबा नुपादुदा हायरक्लम्मे फासी तौबा नुपा नाहक सुल्तानगी याथंगदु पांथोकपना फरने फासी तौबा नुपादुना हुरानबा अहुमदुबु ngak selaga lanmi singna matung ilame matamduda sultan gi ngak sinba nupadu darbar sangdu thadoklamlaga chatkirame aduga mahaki sagoldu tongkhatlamme aduga mahak ngamba makhai yangna thaukhirame sultan gi ngak sinba nupaduna mi hatphamduda phasi tauba nupa amasung huranba ahomdu yorakpada mangairi haibasi uramme phasi tauba nupaduna sultan gi ngak sinbadu असुकी मतिक थुना लाकपदु उरम्मे अदुगा महाकना करिगिदमक असुमना थुना इनरक्लिबनो हाइना हंगलम्मे सुल्तान गी ngaksen नुपादुना सुल्तान गी याथंगदु फासी तौबा नुपादुदा खंगलम्मे सुल्तान गी याथंग तारुबा मतमदा फासी तौबा नुपादु हुरानबा सिंगी मखुत पुनबा थौरी सिंगदु पुनसिनरम्मे अमसुंग मखोयबु कोनुंगदा ngakselага पुरक्लम्मे हुरानबा अहुमदुना दरबार संगी ममांग योरकपा मतमदा सुल्तान मखोयदा हायरक्लम्मे अइगी थाजरबा मरुप अहुम हौजिकति मुख्यमंत्री दु फारो अदुगा नखोयबु हौजिक थारुबा मिहात फमदुदा पुख्रो मफमदुदा महाकपु हालो महाकी मसादु मकक मकक कक्थलो अककपा मसादु ई तैसिलगा लैबाकी काचिन कोया खुदिंगदा हुदोकलुसो हुरानबा अहुमदु सुल्तानगी याथंगदु पांथोकलम्मे मुख्यमंत्री दु हालगा मागी मसादु मकक मकक कक्थलम्मे अदुगा हुरानबा अहुमदुना सुल्तानगी अनिंगबदु पांथोकलम्मे मसीगी मतुंगदा मखोय कोनुंगदा हलक्लम्मे मतमदुदा अमुक सुल्ताना हायरक्लम्मे अइगी मंत्री सिंह अंगम मथौ सिंह ताबियो अइहाकना मखोय अहुमसिदा मुख्यमंत्री बु हानबा याथंग पिबने मरमदि महाक नियम चुमदे अइहाकपु महाकना फम लौथोकनबगिदमक लौतुनबा थेंगनरमे महाकी सही यावबा चिठी हौजिक अइंगोंदा लै अदुगा महाकसी यामना पुक्सेल सेंगदबा मीने हौखिबा अहिंगदा हुरानबा सिंगना महाकी इमुंगदगी लोइनमक हुरानख्रबसु लैबाकसी मागी थौरांगी मखादा शांति ओइरि हाइना हाइजिनबा नुपाने मरमदुना असिगुंबा नुपा अमबु अइखोयगी मुख्यमंत्रीना हाइदुना अइना करमना थाजबा ngamgदौरिबनो अरानबा मिनम्बा अमबु असुम हिंगलगा लेगदबगी सरोक सिखिबना हेना फै अइगी इथक थोंगबसिंग अंगम्बसिंगदा पुक्सेल सेंगदबा अरानबा तौबा सुल्तानगी मायोक्ता व्यवहार कायबा हाइबसी कैदोंगैदसु तौदनबा पौताक पिबगी खुदोंग चाबसी ngasi अइना लौजरी अलाना कैदोंगैदसु असिगुम्बा मवोंगसी ngakpiba ngamloi maramaduna ngasidagi hongna sikraba मुख्यमंत्रीगी mahutta हुरानबा लुसिंगबसिना ओइरगनि अदुगा महाकी लोइनबा अनिसिना अइहक इसामक्की ngaksenaba ओइरगनि असुमना याथंग पिरमलगा सुल्तानदु दरबार संगदु थादोकलगा चटखिरम्मे तिलंबा मयामदुसु मागी मागी मयुमदा हनखिरम्मे नुंगथिलदुमक्तदा सुल्तानना मागी मरुप अहुमदुबु कोनुंगदा लैनबा हायरम्मे नुमितुदगी हौंगना लैबाक्तु शांति लैबा नुंगा याइफना पानबा हाइबदु ओइखिरम्मे असुमना मबुक्सेल सेंगबा हुरानबा अहुमदु
ꯁꯨꯜꯇꯥꯟꯒꯤ ꯃꯅꯥꯛꯇ ꯂꯩꯈꯤꯕꯗꯒꯤ ꯑꯐꯕ ꯃꯤ ꯍꯥꯏꯕꯗꯨ ꯑꯣꯏꯈꯤꯔꯝꯃꯤ꯫